ꯅꯨꯡꯁꯤꯕ ꯅꯪꯒꯤꯗꯃꯛ ꯅꯨꯡꯉꯥꯏꯕ ꯑꯁꯥꯗ ꯍꯤꯡꯖꯔꯝꯕ ꯑꯩꯒꯤ ꯄꯨꯟꯁꯤꯁꯦ ꯅꯪꯅꯗꯤ ꯀꯔꯤꯒꯤ ꯏꯟꯊꯣꯛꯄꯤꯕꯅꯣ? ꯅꯪꯒꯤ ꯃꯔꯝꯒꯤ ꯅꯣꯛꯆꯔꯝꯕ ꯑꯩꯒꯤ ꯄꯨꯟꯁꯤꯁꯦ ꯉꯁꯤꯗꯤ ꯅꯪꯒꯤ ꯃꯔꯝꯒꯤ ꯑꯩꯁꯦ ꯁꯤꯅꯤꯡꯕ ꯐꯥꯎꯔꯛꯂꯦ. ꯃꯁꯤꯔ ꯑꯩꯅ ꯃꯇꯝ ꯀꯌꯥ ꯆꯪꯅ ꯁꯥꯒꯠꯆꯔꯛꯄ ꯃꯪꯂꯥꯟ ꯑꯗꯨꯕꯨ ꯀꯔꯤꯒꯤꯅꯣ ꯅꯪꯅ ꯑꯩꯕꯨ ꯑꯁꯨꯛ ꯌꯥꯝꯅ ꯋꯥꯍꯜꯂꯤꯕꯁꯤꯕꯣ? ꯇꯁꯦꯡꯅ ꯑꯩ ꯈꯥꯡꯗꯨꯅ ꯂꯩꯕ ꯉꯝꯁꯤꯜꯂꯛꯇ꯭ꯔꯦ. ꯑꯩ ꯌꯥꯝ ꯋꯥꯔꯦ. ꯅꯐꯝꯗ ꯌꯦꯠꯂꯦ ꯈꯜꯂꯤꯕ ꯑꯩꯒꯤ ꯅꯨꯡꯁꯤꯕꯁꯤꯃꯗꯤ ꯑꯩ ꯃꯥꯡꯍꯟꯕ ꯉꯝꯗ꯭ꯔꯦ. ꯅꯪꯕꯨ ꯅꯨꯡꯁꯤꯒꯅꯣ ꯍꯥꯏꯕꯁꯨ ꯑꯩ ꯉꯝꯗ꯭ꯔꯦ. ꯍꯦ ꯏꯁꯣꯔ, ꯑꯩꯕꯨ ꯂꯧꯁꯤꯟꯕꯤꯔꯣ. ꯑꯩ ꯍꯤꯡꯅꯤꯡꯗ꯭ꯔꯦ. ꯑꯩꯕꯨ ꯂꯧꯁꯤꯟꯕꯤꯔꯣ. ꯑꯩ ꯍꯤꯡꯅꯤꯡꯗ꯭ꯔꯦ.